ꯃꯥꯏ ꯐꯣꯟꯁꯦ ꯄꯣꯛꯈꯥꯏꯗꯅ ꯏꯁꯥꯁꯤꯅ꯫ ꯂꯥꯗꯗꯤ ꯌꯦꯡꯉꯣ, ꯂꯥꯗ ꯆꯥꯔꯝꯒꯗꯕ ꯆꯥꯛꯁꯨ ꯐꯖꯅ ꯍꯨꯟꯗꯣꯛꯄ ꯌꯥꯔꯦ꯫ ꯍꯦꯛꯁꯤꯔꯣ? ꯅꯨꯡꯗꯥꯡꯋꯥꯏꯔꯝꯁꯨ? ꯌꯥꯏꯌꯦ꯫ ꯂꯥꯅ ꯇꯧꯕ ꯐꯅꯤꯌꯦ꯫ ꯐꯠꯇꯕ꯭ꯔꯥ? ꯈꯪꯗꯦ꯫ ꯂꯥꯕꯨ ꯅꯨꯡꯗꯥꯡꯗ ꯀꯅꯥꯅ ꯍꯦꯛꯅꯒꯦ? ꯍꯥꯎꯕꯅꯦ꯫ ꯍꯥꯎꯕꯅꯦ꯫ ꯊꯥꯏꯅꯒꯤ ꯑꯍꯜ ꯂꯃꯟꯁꯤꯡꯅ ꯌꯥꯝ ꯆꯥꯅꯔꯝꯕꯅꯦ, ꯃꯍꯥꯎ ꯂꯩꯌꯦꯅ꯫ ꯍꯥꯎꯕꯅꯦ꯫ ꯁꯤꯗꯤ ꯆꯥꯕ ꯅꯠꯇꯦ꯫ ꯍꯥ? ꯁꯥꯟꯅꯗꯤ ꯑꯗꯨꯝ ꯆꯥꯟꯕꯤꯔꯣ꯫ ꯐꯠꯇꯦ ꯍꯥꯏꯕ, ꯂꯥꯕꯨ ꯅꯨꯡꯗꯥꯡꯗ ꯀꯅꯥꯅ ꯍꯦꯛꯅꯒꯦ? ꯁꯤꯒꯤ ꯂꯥꯗꯤ ꯂꯥꯏꯒꯤ ꯁꯤꯖꯤꯟꯅꯕ ꯄꯣꯠꯅꯤ꯫ ꯃꯈꯣꯡꯒꯤ ꯃꯔꯤ, ꯃꯈꯣꯡ ꯃꯔꯤ ꯑꯣꯏꯔꯝꯅꯤꯅꯦ꯫ ꯑꯩ ꯃꯈꯣꯡ ꯆꯥꯔꯣꯏ, ꯃꯈꯣꯡ ꯆꯥꯗꯕ ꯃꯤꯅꯤ꯫ ꯀꯌꯥ ꯄꯤ ꯕꯣꯏꯂꯔꯁꯦ? ꯀꯌꯥꯅꯣ? 200? 100, 100, 100 ꯂꯧꯗ꯫ ꯇꯥꯡꯈꯠꯂꯦ꯫ ꯍꯥꯟꯅ ꯀꯌꯥ ꯄꯤꯕ? 80꯫ ꯁꯤꯕꯨ ꯆꯝꯗꯦ ꯌꯦꯡꯉꯨ꯫ ꯉꯁꯥꯏꯗꯒꯤ ꯍꯦꯛ ꯊꯜꯂꯒ ꯁꯤꯕꯨ ꯃꯍꯤ ꯊꯥꯔꯛꯄꯗ ꯌꯥꯝ ꯀꯟꯅ ꯆꯠꯂꯦ, ꯑꯗꯨꯝ ꯄꯥꯗꯣꯏꯅꯦ꯫ ꯀꯩꯅꯣꯒ ꯏꯁꯤꯡꯒꯗꯣ ꯕꯥꯇꯤꯟꯒꯗꯣ ꯇꯦꯡꯊꯣꯛꯑꯝꯃꯦ ꯀꯩꯅꯣ꯫ ꯃꯍꯤ, ꯑꯗꯨꯒ ꯍꯣꯔꯦꯟ ꯕꯥꯇꯤꯟꯗ ꯀꯩꯝ ꯍꯥꯞꯅꯗꯕꯅꯦ꯫ ꯀꯩꯝ ꯍꯥꯞꯅꯗꯕꯅꯦ꯫ ꯏꯁꯤꯡꯗꯣ ꯁꯣꯛꯀꯠꯂꯨꯁꯨ ꯍꯥꯏꯕ ꯅꯣꯏ ꯍꯣꯔꯦꯟ ꯅꯈꯨꯠ ꯍꯥꯝꯕꯒꯤ꯫ ꯉꯥꯏꯍꯥꯛ ꯁꯣꯛꯀꯠꯂꯒ ꯒꯨꯗ ꯅꯥꯏꯠ ꯊꯥꯔꯦ꯫ ꯏꯁꯤꯡ ꯆꯥꯝ ꯂꯣꯏꯔꯦ ꯇꯧꯋꯦ꯫ ꯄꯨꯂꯞ ꯆꯥꯝꯕ ꯑꯣꯏꯅ ꯄꯨꯂꯞ ꯊꯥꯔꯒ꯫ ꯃꯥꯏ ꯚꯤꯗꯤꯑꯣ ꯅꯝꯕꯁꯦ ꯃꯇꯝ ꯂꯩꯕꯒꯨꯝ ꯇꯧ, ꯃꯇꯝꯗꯤ ꯍꯦꯜꯂꯗꯤ ꯃꯊꯟꯇ ꯃꯨꯠꯈꯤꯕꯅꯤ꯫ ꯚꯤꯗꯤꯑꯣꯗꯤ ꯌꯥꯗꯕꯅꯤ꯫ ꯇꯧꯗꯅꯕ ꯑꯩꯅ ꯉꯥꯏꯍꯥꯛ ꯉꯥꯏꯍꯥꯛ ꯃꯨꯊꯠꯂꯣ ꯍꯥꯏꯁꯦ꯫ ꯕꯣꯠꯇꯣ ꯑꯣꯜꯂꯣ꯫ ꯉꯥꯛꯇꯪ, ꯉꯥꯛꯇꯪ, ꯉꯥꯛꯇꯪ ꯂꯩꯔ ꯑꯣꯜꯂꯣ꯫ ꯊꯨꯝ ꯀꯧꯇꯥ ꯄꯨꯊꯣꯔꯛꯑꯣ꯫ ꯀꯧꯇꯥ ꯇꯧꯕ ꯌꯥꯔꯣꯏ꯫ ꯌꯦꯡꯉꯣꯁꯦ꯫ ꯑꯩꯈꯣꯏꯗꯤ ꯁꯥꯔꯤꯉꯩ ꯌꯥꯏꯅꯤ ꯀꯩꯅꯣ꯫ ꯁꯥꯔꯤꯉꯩ ꯑꯗꯣ ꯊꯨꯝꯗꯣ ꯃꯇꯤꯛ ꯆꯥꯅ ꯇꯦꯡꯗꯗꯤ ꯌꯥꯗꯕꯅꯦꯍꯦ꯫ ꯃꯥꯅꯤ, ꯏꯁ, ꯃꯥꯅꯤ ꯍꯦꯜꯂꯤ ꯑꯩꯈꯣꯏꯗꯒꯤ, ꯏꯁ꯫ ꯍꯣꯔꯦꯟ ꯈꯪꯉꯅꯤ꯫ ꯍꯣꯔꯦꯟ ꯈꯪꯉꯅꯤ ꯑꯅꯤ ꯆꯥꯗꯣ꯫ ꯀꯦꯖꯤ 4, ꯑꯝꯇ ꯆꯥꯕ ꯃꯤꯗꯨꯕꯨ꯫ ꯀꯤꯂꯣ 4ꯒ ꯒ꯭ꯔꯥꯝ 200, 200 ꯅꯠꯇꯦ, ꯀꯣꯟꯅꯔꯣꯏ꯫ ꯀꯣꯟꯅꯔꯣꯏ ꯌꯦꯡꯉꯨ, ꯁꯤꯕꯨ ꯀꯣꯟꯅꯔꯣꯏ ꯌꯦꯡꯉꯨ꯫ ꯑꯅꯤꯁꯀꯤ ꯈꯨꯆꯥ ꯈꯪꯕ ꯇꯧꯔꯤꯅꯤ꯫ ꯑꯅꯤꯁ ꯂꯧꯈꯤꯗꯣꯏꯅꯦ, ꯃꯥ ꯇꯨꯏꯁꯟ ꯍꯜꯂꯛꯄ ꯉꯥꯏꯅꯦ꯫ ꯒꯨꯟꯗꯥ ꯑꯗꯨꯝ ꯂꯥꯛꯑꯦꯅꯦ꯫ ꯁꯤꯕꯨ ꯄꯥꯔꯅꯤ, ꯃꯍꯤ ꯍꯥꯞꯄ ꯌꯦꯡꯉꯨ, ꯄꯥꯔꯅꯤ꯫ ꯃꯔꯩ ꯈꯔ ꯈꯔ ꯂꯩꯁꯜꯍꯜꯂꯣ, ꯆꯦꯡꯒ꯫ ꯇꯧꯍꯧꯔꯤꯔꯥ? ꯁꯤꯡꯗꯣ ꯉꯔꯪ ꯉꯔꯪ ꯊꯥꯎꯅꯦ꯫ ꯇꯥꯃꯣ, ꯁꯤ ꯑꯝꯇ ꯏꯟꯖꯟꯕꯤꯔꯛꯎꯕ꯫ ꯀꯅꯥꯏ ꯐꯣꯟꯅꯣ ꯑꯗꯨꯅ? ꯑꯩꯒꯤꯅꯤꯅꯦ꯫ ꯀꯩꯅꯣꯒ ꯆꯠꯃꯤꯟꯅꯔꯣ꯫ ꯑꯁꯤꯒꯤ ꯑꯉꯥꯡꯒꯤ ꯑꯇꯩꯒ꯫ ꯑꯩꯒ ꯆꯠꯃꯤꯟꯅꯔꯣ ꯍꯥꯏꯔꯣ? ꯍꯣꯏ꯫ ꯁꯥꯏ, ꯇꯥꯝꯆꯥ, ꯐꯣꯟꯁꯦ ꯉꯥꯛꯇꯪ ꯚꯤꯗꯤꯑꯣ ꯅꯝꯕꯤꯔꯝꯃꯣꯅꯦ꯫ ꯑꯩꯒꯤꯅꯤ꯫ ꯚꯤꯗꯤꯑꯣ ꯅꯝꯃꯤꯔꯕ ꯅꯪꯕꯣ? ꯚꯤꯗꯤꯑꯣ ꯅꯝꯃꯤ꯫ ꯀꯥꯞꯄꯣ, ꯆꯠꯂꯣ, ꯐꯅꯤ꯫ ꯌꯥꯔꯦ, ꯌꯥꯔꯦ꯫ ꯐꯅꯤ, ꯆꯠꯂꯣ꯫ ꯅꯣꯏ ꯆꯠꯂꯣ ꯑꯗꯨꯗꯤ꯫ ꯚꯤꯗꯤꯑꯣ ꯅꯝꯃꯤꯔꯣ ꯑꯩꯈꯣꯏꯒꯤꯁꯦ? ꯃꯥꯅꯦ꯫ ꯀꯩꯒꯤꯅꯣꯕ ꯚꯤꯗꯤꯑꯣ ꯅꯝꯃꯤꯁꯦ? ꯀꯩꯅꯣꯗ ꯊꯥꯒꯠꯀꯦ ꯇꯧꯕ꯫ ꯁꯧꯗꯦꯅꯦ꯫ ꯐꯣꯟ ꯑꯗꯨ꯫ ꯑꯩꯗꯤ ꯌꯥꯝ ꯆꯥꯗꯦ꯫ ꯍꯥ? ꯑꯩ ꯆꯥꯛ ꯆꯥꯕꯗ ꯅꯝꯃꯒ ꯃꯌꯥꯝ ꯀꯣꯠꯂ ꯆꯥꯏꯗꯣ꯫ ꯆꯥꯛ ꯆꯥꯕꯁꯨ ꯌꯥꯎꯗꯣꯏꯅꯦ ꯍꯣꯔꯦꯟ꯫ ꯑꯩ ꯐꯣꯟꯗꯒꯤ ꯑꯗꯨꯅ꯫ ꯇꯥꯃꯣ ꯃꯊꯟꯇ ꯃꯨꯛꯕꯥꯡ ꯇꯧ ꯍꯥꯏꯕꯨ꯫ ꯑꯩ ꯃꯣꯏ ꯍꯧꯅꯤꯡꯉꯥꯏ ꯃꯥꯏꯀ꯭ꯔꯣꯐꯣꯟꯗꯣ ꯑꯗꯨꯗ ꯑꯩꯅ ꯑꯣꯟꯂꯥꯏꯟꯗ ꯀꯛꯀꯦ ꯇꯧꯕ꯫ ꯑꯗꯨ ꯌꯥꯎꯗ꯭ꯔꯗꯤ ꯌꯥꯔꯣꯏꯗꯕ ꯑꯃ ꯂꯩꯕ ꯑꯗꯨꯒꯤꯅꯤ꯫ ꯑꯩ ꯚꯤꯗꯤꯑꯣ ꯌꯥꯝ ꯈꯔ ꯊꯥꯒꯠꯄ ꯍꯧꯔꯗꯥꯏꯅꯦ꯫ ꯈꯣꯡ ꯆꯤꯛꯄꯅ ꯌꯥꯗ꯭ꯔꯦ꯫ ꯍꯣꯔꯦꯟ ꯑꯩ ꯊꯥꯒꯠꯇꯣꯏꯅꯦ꯫ ꯏꯃꯥꯒꯤ ꯒꯦꯝꯗꯨꯒ꯫ ꯃꯣꯏ ꯏꯃꯥꯒꯤ ꯒꯦꯃꯤꯡꯒꯤ ꯌꯨꯇꯨꯕ ꯍꯥꯡꯉꯦ, ꯑꯗꯨꯒ ꯒꯦꯝꯗꯨ ꯁꯨꯡꯊꯥ ꯊꯥꯒꯠꯇꯦ ꯅꯥꯕ꯫ ꯌꯥꯔꯕ? ꯃꯣꯏ ꯄꯨꯂꯞ ꯄꯨꯟꯁꯤꯜꯂꯒ ꯒꯦꯝ꯫ ꯏꯃꯥ ꯒꯦꯃꯤꯡꯅ ꯃꯣꯏꯒꯨꯝꯕ ꯒꯦꯝ ꯀꯥꯡꯕꯨ ꯈꯔ ꯍꯥꯡ ꯂꯩꯔꯝꯃꯦ꯫ ꯌꯥꯔꯕ ꯊꯨꯝ? ꯌꯥꯗ꯭ꯔꯦ, ꯑꯩ ꯀꯥꯏ ꯆꯦꯡꯕꯨ ꯇꯦꯡꯗ꯭ꯔꯤ꯫ ꯌꯥꯗ꯭ꯔꯤꯕꯣ? ꯁꯤ ꯍꯥꯟꯅ ꯆꯥꯝꯈꯤꯒꯦ, ꯊꯨꯝꯒ ꯊꯥꯛꯄꯤꯗꯣ꯫ ꯊꯨꯝꯗꯣ ꯍꯥꯟꯅ ꯀꯣꯟꯅ ꯑꯃꯨꯛ ꯄꯨꯔꯛꯑꯣ꯫ ꯕꯤꯌꯔ꯫ ꯀꯩꯅꯣꯗ, ꯀꯥꯁꯣꯛꯇ ꯖꯤꯝ ꯁꯥꯟꯅꯕꯩꯗꯣ ꯀꯩꯅꯣ, ꯀꯌꯥ ꯀꯌꯥ ꯂꯧꯒꯦ ꯊꯥꯗ? ꯑꯩꯗꯤ ꯂꯧꯗꯦꯗ꯫ ꯑꯣ꯫ ꯂꯨꯄꯥ 2000ꯒꯤ ꯑꯦꯗꯃꯤꯁꯟ ꯇꯧꯁꯟꯈ꯭ꯔꯅꯤ꯫ ꯑꯣ, ꯑꯩꯁꯨ ꯍꯥꯟꯅ ꯖꯤꯝ ꯁꯥꯟꯅꯕꯩ ꯍꯥꯏꯅꯔꯝꯕꯅꯦ꯫ ꯃꯤ ꯑꯗꯣ ꯑꯇꯣꯞꯄꯒꯤ ꯃꯣꯏꯅ ꯂꯨꯄꯥ 500 500 ꯂꯧꯋꯦꯕ꯫ ꯑꯣ꯫ ꯑꯩꯁꯨ ꯍꯥꯟꯅ ꯍꯥꯏꯅꯔꯝꯕꯅꯦ, ꯑꯗꯣ ꯏꯕꯥꯏꯅ, "ꯑꯁ, ꯖꯤꯝ ꯁꯥꯟꯅꯕ ꯄꯩꯁꯥ ꯍꯨꯟꯕꯗ ꯈꯥꯡ ꯉꯝꯃꯔꯣꯏ, ꯌꯥꯎꯔꯨꯅꯨꯅ" ꯌꯥꯎꯗ꯭ꯔꯦ꯫ ꯀꯅꯥꯅ ꯄꯩꯁꯥ ꯂꯣꯏ ꯍꯥꯏꯅꯣꯃꯦ? ꯄꯩꯁꯥ ꯍꯥꯏꯗꯤ ꯃꯤꯡ ꯆꯜꯂꯅꯤ ꯅꯪꯒꯤ, ꯌꯨꯝꯗ ꯅꯪꯅ ꯌꯦꯔꯨꯝ ꯀꯩꯀꯥ ꯂꯐꯣꯏ ꯆꯥꯖꯅꯤ꯫ ꯂꯣꯏꯗꯕꯅꯤ, ꯀꯥꯏꯗ ꯂꯣꯏꯗꯕꯅꯤ? ꯕꯣꯗꯤ ꯕꯤꯜꯗꯔ ꯊꯣꯛꯀꯗꯕ ꯅꯠꯇꯦ꯫ ꯕꯣꯗꯤ ꯕꯤꯜꯗꯔ ꯍꯧꯖꯤꯛ ꯍꯥꯞꯆꯤꯜꯂꯛꯈꯤꯅꯨ, ꯉꯥꯏꯈꯣ꯫